Hello guys, welcome back to Flying Baba's another vlog. ꯉꯁꯤ ꯃꯌꯥꯝ ꯀꯩꯅꯣ ꯎꯠꯆꯔꯛꯀꯦ, ꯀꯨꯀꯤ ꯕꯪꯀꯔ꯫ ꯁꯤ ꯑꯩ ꯀꯦꯃꯦꯔꯥꯁꯦ ꯁꯦꯡꯉꯝꯃꯔꯣꯏ, ꯉꯁꯥꯏ ꯃꯊꯛꯀꯤ ꯄꯔꯦꯡꯁꯤꯗꯅꯦ ꯂꯩꯔꯤꯁꯦ ꯀꯨꯀꯤ ꯕꯪꯀꯔꯁꯦ꯫ ꯑꯗꯨꯒ ꯑꯩꯈꯣꯏꯒꯤ ꯕꯪꯀꯔꯅ ꯁꯤ꯫ ꯑꯩꯈꯣꯏꯗꯤ ꯃꯣꯏ ꯀꯤꯕꯤꯗꯕꯩ ꯆꯥꯡ ꯑꯣꯛꯅ ꯑꯣꯏꯅ ꯉꯥꯛꯍꯜ ꯂꯩꯇꯥꯔꯦ꯫ ꯃꯣꯏ ꯂꯥꯛꯄꯗ ꯑꯣꯛ ꯊꯥꯗꯣꯛꯑꯒ ꯅꯩꯍꯟꯒꯦꯅ꯫ ꯁ꯭ꯋꯥꯏꯅ ꯕꯔꯥꯛꯁ ꯕꯦꯛꯑꯞꯅꯦ ꯃꯣꯏꯅ, ꯁꯟꯁꯤꯡꯁꯤꯅ꯫ ꯁꯤꯗꯁꯨ ꯂꯩꯔꯦ ꯑꯥꯔꯃꯤꯁꯤꯡ꯫ ꯁꯤꯁꯤꯅ ꯃꯦꯁ ꯍꯣꯜ꯫ ꯑꯣꯏ, ꯅꯪ ꯀꯦꯔꯥꯇꯤꯗꯣ ꯑꯝꯇ ꯇꯧꯁꯜꯂꯨꯅꯦ꯫ ꯅꯪ ꯀꯦꯔꯥꯇꯤꯗꯣ ꯑꯝꯇ ꯇꯧꯁꯜꯂꯣꯃꯦ, ꯍꯨ ꯍꯥꯗꯣ꯫ ꯇꯧꯔꯣꯃꯦ, ꯀꯦꯃꯦꯔꯥ ꯅꯝꯃꯤꯕꯅꯤ ꯃꯤ꯫ ꯇꯧꯔꯣ꯫ ꯍꯨ ꯍꯥ ꯇꯧꯔꯣ꯫ ꯑꯩ, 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 ꯑꯩ꯫ ꯑꯃꯨꯛꯀ꯫ ꯐꯖꯩ꯫ ꯃꯌꯥꯝ, ꯁꯤꯒꯤ ꯁ꯭ꯀꯤꯜꯁꯦ ꯉꯔꯥꯡ ꯃꯣꯏꯒꯤ ꯀꯩꯅꯣ ꯇꯥꯏꯀꯨꯟꯗꯣ ꯇꯝꯐꯝ ꯗꯣꯖꯣꯗ ꯆꯠꯂꯨꯕ ꯈꯛꯀꯤꯅꯦ꯫ ꯃꯤ ꯁꯥꯟꯅꯕꯗꯣ ꯎꯔꯨꯔꯒꯗꯤ ꯀꯌꯥꯝ ꯍꯩꯅꯤ? ꯃꯥ ꯃꯁꯥꯃꯛ ꯇꯝꯃꯨꯔꯗꯤ ꯀꯌꯥꯝ ꯍꯩꯅꯤꯁꯦ? ꯃꯌꯥꯝ, ꯁꯤꯗꯤ ꯑꯩ ꯑꯃꯨꯛꯐꯥꯎ ꯎꯖꯗ꯭ꯔꯤꯌꯦ꯫ ꯀꯩꯅꯣ ꯁꯤꯗꯤ? ꯏꯌꯥꯝꯕꯁꯤꯡ, ꯁꯤ ꯀꯩꯅꯣ? ꯀꯩ ꯎꯆꯦꯛꯅꯣ? ꯑꯁꯤ ꯀꯅꯥ? ꯑꯁꯤ ꯅꯪꯒꯤꯔꯣ? ꯑꯩ ꯄꯨꯈ꯭ꯔꯒꯦ꯫ ꯑꯁꯤ ꯑꯝꯇ ꯐꯥꯔꯣ, ꯍꯩꯕ꯭ꯔꯥ ꯌꯦꯡꯒꯦ꯫ ꯂꯣꯏꯔꯦꯍꯦ, ꯍꯩꯁꯨ ꯍꯩꯇꯦ꯫ ꯉꯁꯥꯏꯒꯤ ꯑꯉꯥꯡꯗꯨꯁꯨ ꯁ꯭ꯋꯥꯏꯗ ꯂꯥꯛꯄꯗꯒꯤꯅꯦ ꯃꯥ ꯈꯔ ꯁ꯭ꯀꯤꯜ ꯍꯦꯟꯒꯠꯈ꯭ꯔꯤꯁꯦ꯫ ꯑꯩ ꯇꯥꯗꯦ ꯚꯥꯏ, ꯉꯁꯥꯏ ꯃꯁꯤꯒꯤ ꯋꯥꯆꯦꯞ꯫ ꯀꯣꯔ, ꯀꯣꯔ, ꯀꯣꯔ꯫ ꯂꯣꯀꯦꯁꯟ ꯌꯧꯔꯦ ꯍꯧꯖꯤꯛ꯫ ꯑꯩꯈꯣꯏ ꯀꯨꯀꯤꯒꯤ ꯕꯪꯀꯔ, ꯆꯤꯡꯗ ꯀꯨꯀꯤ ꯂꯩꯕ꯭ꯔꯥꯅ ꯆꯦꯛ ꯇꯧꯕ ꯆꯠꯂꯨꯔꯅꯤ ꯍꯧꯖꯤꯛ꯫ ꯑꯩꯈꯣꯏ ꯂꯥꯟꯃꯤ ꯃꯌꯥꯝ ꯈꯨꯠꯂꯥꯏ ꯄꯥꯏꯔ ꯂꯩꯔꯦ ꯁ꯭ꯋꯥꯏꯗ꯫ ꯑꯗꯨꯁꯨ ꯅꯦꯜ ꯀꯇꯔꯒꯨꯝꯕ, ꯀꯥꯇꯤꯒꯨꯝꯕ꯫ ꯑꯩꯈꯣꯏꯅ ꯍꯧꯖꯤꯛ ꯆꯠꯇꯣꯏꯁꯦ ꯁꯤꯒꯤ ꯀꯩꯅꯣꯒꯤ ꯂꯝꯕꯤ ꯃꯈꯥꯁꯤꯗ ꯁꯨꯝ ꯁꯨꯝ ꯆꯠꯂꯒ, ꯁꯨꯝ ꯁꯨꯝ ꯆꯠꯂꯒ, ꯑꯁꯤꯒꯤ ꯔꯦꯗ ꯀꯂꯔꯒꯤ ꯂꯩꯕ ꯃꯄꯥꯁꯤꯗ ꯈꯔ ꯀꯩꯅꯣ ꯅꯦꯝꯕꯅꯦꯕ꯫ ꯑꯁꯤꯗꯒꯤ ꯑꯃꯨꯛ ꯀꯥꯈꯠꯂꯒ ꯑꯁꯤꯒꯤ ꯄꯔꯦꯡꯁꯤꯗ ꯁꯨꯝ ꯀꯥꯈꯠꯈ꯭ꯔꯒ, ꯁꯨꯝ ꯀꯥꯈꯠꯈ꯭ꯔꯒ ꯃꯇꯣꯟꯁꯤ ꯌꯧꯗꯣꯏꯅꯦ꯫ ꯃꯇꯣꯟꯗꯩꯅꯦ ꯑꯃꯨꯛ ꯑꯩꯈꯣꯏꯅ ꯌꯦꯡꯊꯔꯛꯀꯗꯣꯏꯁꯤ꯫ ꯀꯨꯀꯤ ꯀꯥꯡꯕꯨꯅ ꯂꯩꯁꯤꯅ ꯇꯣ ꯁ꯭ꯋꯥꯏꯒꯤ, ꯁ꯭ꯋꯥꯏ ꯈꯖꯤꯛ ꯉꯝꯊꯔꯛꯄꯁꯤꯅ ꯂꯩꯔꯤꯁꯤ꯫ ꯆꯠꯂꯣ ꯚꯥꯏ, ꯆꯠꯂꯨꯔꯁꯤ ꯑꯗꯨꯗꯤ꯫ ꯑꯗꯨꯃꯛꯅꯦ ꯍꯥꯏꯒꯦ ꯇꯧꯔꯤꯁꯦ꯫ ꯃꯌꯥꯝ ꯁꯦꯛꯃꯥꯏ ꯇꯨꯔꯦꯟꯁꯤ ꯆꯦꯜꯂꯤꯁꯤ ꯌꯦꯡꯉꯣ꯫ ꯁꯤ ꯑꯃꯨꯛꯇꯪꯗ ꯗꯤꯡ ꯂꯥꯎꯅ ꯆꯣꯡ ꯌꯥꯔꯦ꯫ ꯑꯝꯇ ꯆꯣꯡꯉꯨ ꯂꯥꯛꯑꯣꯁꯦ꯫ ꯑꯩ ꯆꯣꯡꯉꯗꯤ ꯎꯔꯣꯏ꯫ ꯃꯅꯤꯡꯗꯩ ꯅꯝꯃꯛꯀꯦꯕ꯫ ꯌꯥꯎꯔꯣꯏꯃꯦ꯫ ꯅꯣꯏꯁꯤꯗꯤ ꯅꯥꯕ꯫ ꯑꯩ ꯐꯣꯟꯃꯨꯛ ꯇꯥꯗꯅ꯫ ꯑꯁ, ꯂꯞꯁꯥꯏꯟ ꯃꯥꯟꯕ ꯄꯨꯈ꯭ꯔꯤ ꯃꯆꯥ ꯑꯃꯁꯨ ꯂꯩꯔꯦ꯫ ꯂꯩꯉꯣꯏ ꯊꯜꯂꯦ ꯍꯧꯖꯤꯛ꯫ ꯂꯥꯛꯑꯣ, ꯆꯠꯂꯔꯣꯏꯗ꯭ꯔꯣ? ꯑꯣꯀꯦ, ꯌꯧꯁꯜꯂꯦ ꯃꯌꯥꯝ꯫ ꯁꯤꯗꯩꯅ ꯀꯥꯈꯤꯗꯣꯏꯁꯦ ꯑꯩꯈꯣꯏ꯫ ꯁꯤ ꯌꯦꯡꯉꯣ, ꯃꯣꯏꯅ ꯗꯤꯐꯣꯔꯦꯁꯇꯦꯁꯟ ꯇꯧꯅꯕ ꯃꯩ ꯊꯥꯗꯣꯔꯛꯇꯅ ꯁꯣꯝꯗꯒꯤ꯫ ꯁꯤꯗꯒꯤ ꯄꯔꯦꯡ ꯄꯔꯦꯡ ꯀꯥꯈ꯭ꯔꯒ ꯑꯩꯈꯣꯏ ꯃꯊꯛ ꯌꯧꯔꯒ ꯑꯃꯨꯛ ꯑꯞꯗꯦꯠ ꯇꯧꯖꯔꯒꯦ꯫ ꯍꯣꯏ, ꯍꯣꯏ, ꯃꯌꯥꯝ ꯇꯨꯃꯤꯟ ꯂꯩꯌꯨ, ꯃꯌꯥꯝ ꯇꯨꯃꯤꯟ ꯂꯩꯌꯨ꯫ ꯀꯨꯀꯤ ꯃꯈꯣꯟ ꯇꯥꯏꯀꯣ꯫ ꯍꯥꯏꯗꯤ ꯄꯣꯠꯁꯦ ꯌꯥꯝ ꯐꯖꯩ ꯍꯥꯏꯇꯥꯔꯦ꯫ ꯑꯩꯁꯨ ꯕꯣꯟꯁꯥꯏ ꯁꯥꯀꯥꯟꯗ ꯁꯤꯒꯤ ꯁ꯭ꯇꯥꯏꯜꯁꯦ ꯁꯥꯗꯣꯏꯅꯤ꯫ ꯃꯌꯥꯝ ꯅꯁꯥ ꯅꯁꯥꯏ ꯈꯨꯠꯂꯥꯏ ꯆꯦꯛ ꯇꯧꯅꯔꯣꯏ꯫ ꯀꯩ ꯀꯩ ꯈꯨꯠꯂꯥꯏ ꯄꯥꯏꯅꯔꯒꯦ? ꯀꯥꯏ, ꯀꯥꯏ, ꯀꯥꯏ? ꯀꯔꯤꯕ? ꯅꯠꯇꯦ, ꯏꯪꯂꯤꯁꯇ ꯀꯩ ꯀꯧꯒꯦ ꯈꯩꯔꯣꯏꯁꯦ? ꯃꯪꯒꯨꯁ, ꯃꯪꯒꯨꯁꯔꯣ ꯁ꯭ꯀ꯭ꯋꯦꯔꯦꯜꯂꯣ ꯁꯤꯁꯦ? ꯍꯤꯟꯗꯤꯗꯅ ꯀꯩ ꯀꯧꯏ? ꯅꯠꯇꯦ, ꯅꯁꯥ ꯅꯁꯥꯏ ꯈꯨꯠꯂꯥꯏ ꯌꯥꯎꯅꯔꯕ ꯍꯥꯏꯕꯅꯤ꯫ ꯅꯦꯜ ꯀꯇꯔꯗꯨꯒꯗꯤ ꯍꯣꯔꯦꯟ ꯊꯦꯡꯅꯔꯗꯤ ꯃꯥꯌꯣꯛꯅ ꯉꯝꯃꯣꯏ꯫ ꯁꯥꯏꯠ ꯚ꯭ꯌꯨ ꯑꯝꯇ ꯌꯦꯡꯍꯧꯁꯤ ꯃꯌꯥꯝ꯫ ꯑꯁ, ꯚꯤꯗꯤꯑꯣ ꯁꯨꯝ ꯅꯝꯃꯒ ꯀꯥꯕꯁꯦ ꯌꯥꯗ꯭ꯔꯦ ꯃꯌꯥꯝ꯫ ꯍꯣꯔꯦꯟ ꯉꯁꯥꯏ ꯃꯊꯛ ꯌꯧꯔꯀꯥꯟꯗ ꯑꯃꯨꯛ ꯑꯞꯗꯦꯠ ꯇꯧꯔꯒꯦ꯫ ꯃꯌꯥꯝ, ꯁꯤꯗꯒꯤ ꯑꯩꯈꯣꯏ ꯇꯨꯃꯤꯟꯅ ꯔꯨꯠ ꯁꯦꯝꯕ ꯑꯃ ꯂꯩꯔꯦ꯫ ꯑꯗꯨ ꯁꯤꯗꯒꯤ ꯍꯌꯦꯡꯋꯥꯏ ꯑꯦꯝꯕꯨꯁ ꯇꯧ ꯌꯥꯅꯕ ꯖꯒꯥ꯫ ꯉꯝꯗꯤ ꯉꯝꯃꯦ꯫ ꯎꯏꯁ꯫ ꯍꯥꯏꯒꯨꯝꯗ ꯂꯥꯟꯗ ꯐꯨꯔꯤꯠ ꯑꯉꯥꯡꯕ ꯂꯤꯠꯀꯅꯨ ꯍꯥꯏꯗꯣ ꯆꯨꯝꯖꯥꯅꯦꯕ꯫ ꯆꯣꯡꯊꯣꯛꯑ ꯂꯩꯕ ꯋꯥꯅꯦ ꯁꯦ꯫ ꯑꯣꯏꯁ, ꯌꯥꯗ꯭ꯔꯦ, ꯌꯥꯗ꯭ꯔꯦ꯫ This is my hometown, brother. ꯃꯌꯥꯝ, ꯁꯤ ꯚ꯭ꯌꯨꯁꯤ ꯌꯦꯡꯉꯒ ꯋꯥꯔꯤ ꯑꯃ ꯂꯤꯔꯛꯀꯦ꯫ ꯁꯤꯒꯤ ꯇꯨꯔꯦꯟ ꯂꯝꯕꯤꯁꯦ ꯍꯥꯟꯅ ꯁꯣꯝꯗ ꯆꯠꯂꯝꯗꯦꯕ꯫ ꯁꯤꯒꯤ ꯂꯝꯕꯤꯁꯦ ꯍꯥꯟꯅ ꯇꯨꯔꯦꯟꯁꯦ ꯆꯤꯡꯒ ꯇꯥꯏꯅꯔꯒ ꯑꯗꯨꯝ ꯆꯠꯂꯝꯕ ꯍꯥꯏꯇꯥꯔꯦ꯫ ꯑꯗꯨꯒ ꯑꯀꯨꯞꯄ ꯃꯔꯣꯜ ꯅꯠꯇꯦ, ꯑꯩ ꯋꯥꯔꯤꯁꯦ ꯑꯁꯦꯡꯕꯩꯁꯨ ꯑꯆꯨꯝꯕ ꯋꯥꯔꯤꯅꯤ꯫ ꯊꯥꯏꯅ ꯋꯥꯔꯜ ꯋꯥꯔ 2 ꯃꯇꯝꯗ ꯃꯥꯒꯤ ꯀꯩꯅꯣ ꯍꯥꯏꯇꯥꯔꯦ, ꯃꯥꯏ ꯃꯃꯥꯟꯅꯕ ꯑꯃ ꯁꯤꯕ꯫ ꯑꯗꯨꯒ ꯃꯥꯅ ꯅꯤꯡꯁꯤꯡꯕꯗꯗꯤ ꯇꯨꯔꯦꯟ ꯃꯄꯥꯟ ꯑꯃꯗ ꯃꯥꯅ ꯐꯨꯝꯃꯝꯃꯒ ꯊꯅꯝꯕ ꯍꯥꯏꯇꯥꯔꯦ꯫ ꯃꯥ ꯑꯃꯨꯛ ꯂꯧꯕ ꯂꯥꯛꯈꯤꯅꯤ ꯍꯥꯏꯔꯒ ꯃꯃꯥꯟꯅꯕꯗꯨꯅ ꯆꯠꯈ꯭ꯔꯕ꯫ ꯑꯗꯨꯒ ꯃꯌꯥꯝ ꯂꯥꯟ ꯂꯣꯏꯔ ꯃꯇꯨꯡꯗ ꯀꯩꯅꯣ, ꯖꯄꯥꯟ ꯀꯥꯡꯕꯨꯅ ꯂꯥꯛꯑꯒ ꯊꯤꯔꯀꯥꯟꯗꯗꯤ ꯇꯨꯔꯦꯟꯒꯤ ꯂꯝꯕꯤꯁꯦ ꯆꯦꯟꯖ ꯇꯧꯔ ꯂꯩꯔꯝꯕ ꯍꯥꯏꯇꯥꯔꯦ꯫ ꯑꯗꯨ ꯃꯥꯅ ꯀꯣꯏꯊꯤ ꯊꯤꯔꯦ, ꯇꯨꯔꯦꯟꯗꯨ ꯆꯦꯟꯖ ꯇꯧꯔꯕꯅꯤꯅ ꯈꯪꯗ꯭ꯔꯦꯗꯅ꯫ ꯑꯗꯨꯒ ꯈꯔ ꯂꯩꯔꯒ ꯑꯍꯟ ꯑꯃꯅ ꯁꯨꯃꯥꯏꯅ ꯇꯨꯔꯦꯟꯗꯣ ꯍꯥꯟꯅ ꯁꯨꯃꯥꯏꯅ ꯆꯦꯜꯂꯝꯕꯅꯦ, ꯂꯝꯕꯤ ꯆꯦꯟꯖ ꯇꯧꯈꯤꯕꯗꯒꯤ ꯁꯣꯝꯗ ꯂꯥꯛꯄꯅꯦ ꯍꯥꯏꯅ ꯀꯣꯟꯅ ꯑꯁꯣꯝꯗꯒꯤ ꯊꯤꯔ ꯃꯇꯨꯡꯗ ꯐꯪꯈꯤ ꯇꯥꯔꯦ꯫ ꯑꯁꯦꯡꯕꯩꯁꯨ꯫ ꯋꯥꯔꯤ ꯑꯩꯈꯣꯏ ꯃꯔꯛꯇꯩꯁꯨ ꯊꯤꯕ ꯌꯥꯎꯕ ꯃꯤ ꯑꯃ ꯌꯥꯎꯔ ꯂꯩꯔꯝꯃꯦ꯫ ꯀꯣꯝꯂꯥ ꯀꯠꯂꯣ ꯍꯥꯏꯔꯒ ꯍꯩꯔꯤꯕꯣꯞ ꯀꯠꯁꯤꯜꯂꯝꯗꯅ꯫ CMꯗꯨꯕꯨꯗꯤ ꯃꯁꯛ ꯈꯪꯉꯣꯏ ꯃꯥꯅꯦ, ꯃꯣꯏꯁꯨ ꯌꯣꯟꯕ ꯑꯣꯗꯤꯑꯣ ꯇꯥꯗ꯭ꯔꯦ, ꯅꯪ ꯃꯅꯥꯛꯇ ꯅꯝꯃꯛꯀꯦꯁꯦ꯫ ꯈꯪꯗꯦ ꯑꯗꯨꯗꯤ꯫ ꯑꯗꯨꯅꯦ, ꯃꯤ ꯀꯦꯟꯗꯜ ꯄꯤꯔꯛꯑꯒ ꯀꯦꯟꯗꯜ꯫ ꯅꯠꯇꯦ, ꯀꯦꯟꯗꯜꯗꯣ ꯀꯠꯂ ꯊꯝꯃꯝꯕꯗꯣ ꯑꯩꯈꯣꯏꯅ ꯑꯆꯥꯄꯣꯠ ꯑꯣꯏꯕ ꯅꯤꯡꯗꯅ ꯄꯥꯛꯑꯦꯕ ꯃꯣꯏ ꯀꯦꯟꯗꯜꯗꯣ꯫ ꯆꯥꯊꯣꯛꯎꯔꯤꯅꯦ ꯑꯗꯨ ꯁꯤꯗꯤ ꯏꯆꯝ ꯆꯝꯃꯤ꯫ ꯐꯖꯗ꯭ꯔꯦ꯫ ꯑꯗꯨꯒꯗꯤ ꯃꯤꯊꯥꯏꯒꯗꯣ, ꯑꯁ, ꯑꯩꯈꯣꯏꯅ ꯆꯥꯔꯗꯤ ꯁꯤꯗꯣꯏꯅꯦꯅꯀꯣ꯫ ꯑꯗꯣ ꯍꯧꯖꯤꯛꯇꯤ ꯂꯥꯛꯈꯤꯗ꯭ꯔꯦꯀꯣ, ꯍꯥꯟꯅꯗꯤ ꯌꯥꯝ ꯂꯥꯛꯑꯝꯃꯦꯀꯣ꯫ ꯈꯔ ꯑꯍꯜ ꯑꯣꯏꯕ ꯒꯣꯕꯤꯟꯗꯣ ꯈꯪꯉꯤꯗꯅ, ꯃꯥꯅ ꯆꯨꯔꯨꯞꯁꯤꯗꯤ ꯅꯣꯏ ꯍꯩꯅꯔꯔꯣꯏ ꯀꯥꯏ, ꯃꯥꯅ ꯄꯦꯀꯦꯠꯇꯣ ꯃꯥꯅ ꯄꯥꯏꯁꯤꯜꯂꯤꯅꯤ, ꯆꯨꯔꯨꯞ ꯄꯦꯀꯦꯠꯇꯣ꯫ ꯁꯤꯗꯤ ꯑꯉꯥꯡ ꯅꯣꯏ ꯍꯩꯅꯔꯔꯣꯏ ꯀꯥꯏ ꯃꯥ ꯄꯥꯏꯁꯤꯜꯂꯤꯅꯤ꯫ ꯑꯗꯨꯒ ꯑꯁꯤꯒꯤ ꯀꯩꯅꯣ ꯃꯄꯥ ꯁ꯭ꯋꯥꯏꯁꯤꯗꯅꯦ ꯃꯣꯏ ꯒꯥꯔꯤ ꯈꯥꯝꯃꯒ ꯃꯣꯏꯅ ꯂꯥꯁꯇ ꯂꯥꯎꯔꯝꯃꯤꯁꯦ꯫ ꯖꯄꯥꯅꯤꯁꯇ ꯂꯥꯎꯕꯅꯤꯅ ꯑꯩꯁꯨ ꯈꯪꯕꯨꯗꯤ ꯈꯪꯗ꯭ꯔꯦꯀꯣ, ꯑꯗꯣ ꯃꯩꯇꯩꯔꯣꯟꯗ ꯁꯨꯃꯥꯏꯅ ꯍꯥꯏꯇꯥꯔꯦ꯫ ꯑꯗꯨ ꯀꯩꯅꯣꯗꯣ "ꯆꯠꯂꯁꯤ ꯂꯥꯎ, ꯏꯄꯥ ꯏꯄꯨ ꯁꯥ, ꯌꯨꯝ ꯍꯜꯂꯁꯦ, ꯑꯩꯈꯣꯏ ꯂꯧꯕ ꯂꯥꯛꯑꯦ"꯫ ꯊꯋꯥꯏ, ꯃꯣꯏꯁꯨ ꯊꯋꯥꯏ ꯀꯩꯀꯥꯁꯦ ꯌꯥꯝ ꯊꯋꯥꯏ ꯌꯥꯎꯖꯕꯖꯥꯠꯅꯤ꯫ ꯐꯖꯅ ꯃꯨꯟꯅ ꯃꯥꯒꯤꯗꯨ ꯔꯦꯀꯣꯔꯠ ꯇꯧꯍꯧꯔꯝꯃꯗꯤ ꯃꯤꯅꯤꯡꯗꯤ ꯈꯪꯕ ꯂꯩꯌꯦꯕ꯫ ꯑꯩꯈꯣꯏ ꯑꯣꯖꯥꯅ ꯍꯥꯏꯗꯤ ꯍꯥꯏꯔꯛꯑꯦꯕꯀꯣ, ꯑꯩꯈꯣꯏ ꯑꯣꯖꯥꯗꯨꯁꯨ ꯌꯥꯎꯋꯦꯕ ꯑꯗꯨ ꯊꯤ ꯂꯥꯛꯄꯗꯣ꯫ ꯃꯥ ꯍꯥꯏꯅꯦ, ꯃꯣꯏ ꯖꯄꯥꯅꯤꯁ ꯀꯥꯡꯕꯨꯁꯦ ꯊꯤ ꯁꯥꯊꯤꯌꯦ, ꯁꯥꯊꯤꯌꯦꯗꯤ ꯃꯥꯅ ꯋꯥꯁꯛꯑꯝꯃꯤꯅꯦꯗꯅ, ꯃꯃꯥꯟꯅꯕꯗꯣ ꯑꯩ ꯂꯧꯕ ꯂꯥꯛꯀꯅꯤꯅ꯫ ꯑꯗꯨꯒ ꯐꯪꯉꯛꯇꯕꯗꯨꯗ ꯃꯣꯏꯒꯤ ꯑꯃ ꯁꯃꯨꯔꯥꯏꯒꯤ ꯊꯥꯡ ꯃꯆꯥꯗꯣ, ꯑꯗꯨ ꯁꯠꯇꯣꯛꯑꯒ ꯑꯩ ꯃꯐꯝꯁꯤꯗ ꯁꯤꯔꯅꯤ, ꯑꯩꯅ ꯍꯥꯏꯒꯦ ꯋꯥ ꯉꯥꯛ ꯉꯝꯗꯦꯅ꯫ ꯑꯁꯦꯡꯕꯩꯅꯦ, ꯑꯗꯨ ꯇꯧꯒꯦ ꯇꯧꯔꯤꯅꯦꯃꯦ, ꯁꯤ ꯇꯨꯔꯦꯟ ꯅꯥꯀꯟꯗ ꯐꯝꯃꯒ ꯃꯥ꯫ ꯑꯗꯣ ꯍꯧꯖꯤꯛꯀꯤ ꯋꯥꯔꯤꯁꯦ ꯀꯩꯅꯣ ꯍꯥꯏꯇꯥꯔꯦ, ꯑꯩꯈꯣꯏ ꯍꯧꯖꯤꯛꯇꯤ ꯆꯠꯄꯗꯤ ꯌꯥꯗ꯭ꯔꯦ꯫ ꯀꯩꯅꯣ, ꯀꯪꯂꯥꯇꯣꯝꯕꯤ ꯋꯥꯔ ꯃꯦꯃꯣꯔꯤꯌꯦꯜꯗ ꯃꯥꯒꯤ ꯀꯩꯅꯣ ꯍꯩꯀꯠ ꯂꯩꯀꯠ ꯇꯝꯐꯝ ꯀꯩꯅꯣ ꯂꯩꯌꯦ ꯍꯥꯏꯇꯥꯔꯦ꯫ ꯑꯣꯀꯦ, ꯋꯥꯔꯤꯁꯦ ꯁꯤꯗ ꯁꯝꯖꯟꯖꯔꯦ꯫ ꯍꯣꯔꯦꯟ ꯖꯄꯥꯟꯅ ꯁꯥꯔꯝꯕ ꯀꯩꯅꯣ ꯁ꯭ꯄꯣꯠꯇꯤ ꯅꯠꯇ꯭ꯔꯦ, ꯑꯗꯨꯝ ꯃꯣꯏ ꯂꯩꯔꯝꯕ ꯍꯦꯗꯀ꯭ꯋꯥꯇꯔ ꯑꯣꯏꯗꯣꯏꯔꯥ ꯀꯩꯅꯣ, ꯍꯧꯖꯤꯛꯁꯨ ꯑꯗꯨꯝ ꯂꯩꯔꯤ, ꯑꯗꯨ ꯎꯠꯆꯔꯛꯀꯦ꯫ ꯃꯌꯥꯝ, ꯑꯩꯅ ꯉꯁꯥꯏ ꯎꯠꯀꯦ ꯍꯥꯏꯈꯤꯕ ꯕꯤꯜꯗꯤꯡꯗꯣ, ꯁꯤꯒꯤ ꯑꯃ ꯖꯤꯡꯒꯅ ꯁꯥꯕ ꯑꯍꯨꯝ ꯁꯨꯃꯥꯏꯅ ꯂꯩꯁꯦ, ꯁꯤꯁꯦ ꯊꯥꯏꯅ ꯖꯄꯥꯅꯤꯁꯅ ꯁꯥꯔꯝꯕꯅꯦ꯫ ꯃꯣꯏꯒꯤ ꯍꯦꯗꯀ꯭ꯋꯥꯇꯔ ꯑꯣꯏꯅ ꯁꯤꯖꯤꯟꯅꯔꯝꯕ ꯖꯒꯥ ꯑꯣꯏꯗꯣꯏꯔꯥꯗꯤ ꯈꯪꯗꯦ ꯁꯤꯁꯦ꯫ ꯁꯤ ꯍꯥꯟꯅ ꯌꯥꯝ ꯆꯥꯎꯔꯝꯕꯅꯦ ꯁ꯭ꯋꯥꯏ ꯀꯩꯅꯣꯁꯦ꯫ ꯁꯤꯒꯤ ꯁꯣꯔꯣꯛ ꯄꯥꯛꯊꯣꯔꯛꯄꯗ ꯃꯥꯒꯤ ꯖꯒꯥ ꯃꯄꯥ ꯑꯃ ꯆꯠꯈ꯭ꯔꯦ꯫ ꯁꯤꯒꯤ ꯇꯣꯄꯤꯛꯁꯤ ꯌꯥꯝ ꯀꯩꯅꯣ ꯏꯃꯣꯁꯅꯦꯜ ꯑꯣꯏꯕ ꯋꯥꯔꯤꯁꯨ ꯑꯣꯏꯔꯒ ꯗꯤꯇꯦꯜ ꯀꯩꯅꯣ ꯚꯤꯗꯤꯑꯣ ꯑꯃ ꯁꯦꯝꯗ꯭ꯔꯒꯗꯤ ꯑꯩꯅ ꯁꯨꯃꯥꯏꯅ ꯐꯥꯒꯤ ꯇꯧꯔꯒ ꯁꯦꯝꯕ ꯚꯤꯗꯤꯑꯣꯁꯤ ꯐꯖꯔꯔꯣꯏ꯫ ꯃꯊꯪꯒꯤ ꯚ꯭ꯂꯣꯒꯇ ꯐꯖꯅ ꯅꯝꯖꯔꯛꯀꯦ ꯃꯌꯥꯝ꯫ ꯉꯁꯤꯒꯤꯗꯤ ꯒꯨꯗ ꯕꯥꯏ꯫